ꯃꯅꯤꯄꯨꯔꯗ ꯀꯅꯥꯒꯨꯝꯕ ꯑꯃꯠꯇꯅ ꯊꯥꯡ ꯊꯝꯕ ꯌꯥꯔꯣꯏ, ꯊꯥꯡ ꯄꯣꯖꯦꯁ ꯇꯧꯕ ꯌꯥꯔꯣꯏ, ꯅꯠꯇ꯭ꯔꯒ ꯁꯤꯕ ꯌꯥꯕ ꯈꯨꯠꯁꯨ ꯈꯨꯠꯂꯥꯏ ꯊꯝꯕ ꯌꯥꯔꯣꯏ꯫ ꯀꯔꯤꯒꯨꯝꯕ ꯊꯝꯃꯝꯕ ꯇꯥꯔꯕꯗꯤ ꯃꯁꯦ ꯑꯗꯨꯒꯨꯝꯕ ꯊꯝꯂꯝꯃꯤꯕ ꯃꯤꯁꯛ ꯑꯗꯣ, ꯃꯗꯣ ꯅꯠꯇ꯭ꯔꯒ ꯃꯗꯨꯒꯤ ꯃꯍꯩꯗ ꯇꯧꯔꯤꯕ ꯀꯥꯡꯕꯨ ꯑꯗꯣ, ꯃꯗꯣ ꯖꯤꯂꯥ ꯀ꯭ꯂꯣꯁ ꯇꯧ ꯍꯥꯏꯅ ꯃꯇꯝꯗꯨꯒꯤ ꯑꯩꯈꯣꯏꯒꯤ ꯂꯣꯏ ꯊꯥꯕ ꯅꯠꯇ꯭ꯔꯒꯅ ꯁꯤꯕꯒꯤ ꯑꯀꯛꯄ ꯆꯩꯔꯥꯛ ꯐꯥꯎꯕ ꯄꯤꯒꯅꯤ ꯍꯥꯏꯅ ꯃꯁꯤ ꯌꯥꯊꯪ ꯑꯃ ꯊꯣꯛꯈꯤ꯫ ꯑꯩꯈꯣꯏꯒꯤ ꯊꯥꯡ ꯇꯥꯒꯤ ꯑꯩꯈꯣꯏ ꯃꯁꯤꯒꯤ ꯀꯩꯅꯣꯁꯤ ꯃꯁꯥꯟꯅ ꯅꯠꯇ꯭ꯔꯒ ꯃꯁꯥꯟꯅ ꯅꯠꯇꯦ, ꯃꯁꯤꯒꯤ ꯑꯩꯈꯣꯏꯒꯤ ꯃꯍꯩ ꯑꯁꯦ ꯃꯁꯤ ꯀꯔꯝꯍꯥꯏꯅ ꯇꯧꯒꯗꯒꯦ ꯍꯥꯏꯕ ꯃꯇꯝꯁꯤꯗꯩꯁꯤꯗ ꯑꯗꯨꯉꯩ ꯌꯦꯜꯍꯧꯉꯩꯒꯤ ꯃꯇꯝꯗꯒꯤ ꯂꯥꯏ ꯍꯥꯛꯇꯛ ꯍꯥꯏꯕ ꯇꯥꯔꯦ, ꯑꯩꯈꯣꯏ ꯊꯥꯖꯅꯕ ꯃꯤꯠꯀꯤ ꯃꯇꯨꯡ ꯏꯟꯅ ꯂꯥꯏ ꯍꯥꯛꯇꯛꯇꯒꯤ ꯉꯁꯤ ꯐꯥꯎꯕ ꯊꯥꯒꯣꯟꯅꯅ ꯂꯥꯛꯏꯕ ꯑꯁꯤꯒꯨꯝꯕ ꯌꯥꯝꯅ ꯇꯣꯞ ꯇꯣꯞꯄ ꯃꯈꯜꯒꯤ ꯃꯍꯩ ꯑꯩꯈꯣꯏꯒꯤ ꯑꯁꯤꯒꯨꯝꯕ ꯑꯁꯦ ꯃꯁꯤ ꯀꯩꯗꯧꯒꯗꯒꯦ ꯍꯥꯏꯕ ꯃꯇꯝꯗ ꯃꯇꯝ ꯑꯃꯗ ꯈꯔ ꯁꯔꯨꯛ ꯁꯤꯔꯨꯔꯦ꯫ ꯀꯔꯤ ꯑꯣꯏꯕꯒꯦ ꯍꯥꯏꯕ ꯃꯇꯝꯁꯤꯗ 1891ꯒꯤ ꯈꯣꯡꯖꯣꯝ ꯋꯥꯔꯒꯤ ꯃꯇꯨꯡꯗ, 1891ꯒꯤ ꯑꯦꯡꯒ꯭ꯂꯣ ꯃꯅꯤꯄꯨꯔꯤ ꯋꯥꯔꯒꯤ ꯃꯇꯨꯡꯁꯤꯗꯩꯁꯤꯗ ꯊꯥꯡ ꯇꯥꯁꯤ 1891ꯒꯤ ꯑꯩꯈꯣꯏꯒꯤ ꯂꯥꯟꯁꯤ ꯂꯣꯏꯈ꯭ꯔꯦ, ꯃꯅꯤꯄꯨꯔ ꯃꯥꯏꯊꯤꯔꯦ꯫ ꯑꯗꯣ ꯀꯔꯝꯍꯥꯏꯅ ꯇꯧꯒꯦ ꯍꯥꯏꯕ ꯃꯇꯝꯗ 29 ꯑꯦꯄ꯭ꯔꯤꯜ ꯁꯤꯗꯩꯁꯤꯗ ꯖꯦꯅꯔꯦꯜ ꯀꯣꯂꯦꯠꯅ ꯑꯣꯔꯗꯔ ꯑꯃ ꯊꯣꯛꯈꯤ꯫ ꯊꯣꯛꯈꯤꯕ ꯑꯣꯔꯗꯔꯁꯤꯗꯤ ꯀꯔꯤꯅꯣ ꯍꯥꯏꯕ ꯃꯇꯝꯁꯤꯗꯩꯁꯤꯗ ꯃꯅꯤꯄꯨꯔꯗ ꯀꯅꯥꯒꯨꯝꯕ ꯑꯃꯠꯇꯅ ꯊꯥꯡ ꯊꯝꯕ ꯌꯥꯔꯣꯏ, ꯊꯥꯡ ꯄꯣꯖꯦꯁ ꯇꯧꯕ ꯌꯥꯔꯣꯏ, ꯅꯠꯇ꯭ꯔꯒ ꯁꯤꯕ ꯌꯥꯕ ꯈꯨꯠꯁꯨ ꯈꯨꯠꯂꯥꯏ ꯊꯝꯕ ꯌꯥꯔꯣꯏ꯫ ꯀꯔꯤꯒꯨꯝꯕ ꯊꯝꯃꯝꯕ ꯇꯥꯔꯕꯗꯤ ꯃꯁꯦ ꯑꯗꯨꯒꯨꯝꯕ ꯊꯝꯂꯝꯃꯤꯕ ꯃꯤꯁꯛ ꯑꯗꯣ, ꯃꯗꯣ ꯅꯠꯇ꯭ꯔꯒ ꯃꯗꯨꯒꯤ ꯃꯍꯩꯗ ꯇꯧꯔꯤꯕ ꯀꯥꯡꯕꯨ ꯑꯗꯣ, ꯃꯗꯣ ꯖꯤꯂꯥ ꯀ꯭ꯂꯣꯁ ꯇꯧ ꯍꯥꯏꯅ ꯃꯇꯝꯗꯨꯒꯤ ꯑꯩꯈꯣꯏꯒꯤ ꯂꯣꯏ ꯊꯥꯕ ꯅꯠꯇ꯭ꯔꯒꯅ ꯁꯤꯕꯒꯤ ꯑꯀꯛꯄ ꯆꯩꯔꯥꯛ ꯐꯥꯎꯕ ꯄꯤꯒꯅꯤ ꯍꯥꯏꯅ ꯃꯁꯤ ꯌꯥꯊꯪ ꯑꯃ ꯊꯣꯛꯈꯤ꯫ ꯃꯁꯤ ꯄꯕ꯭ꯂꯤꯛꯂꯤ 13 ꯑꯦꯄ꯭ꯔꯤꯜꯗ ꯊꯣꯛꯈꯤ꯫ ꯑꯣꯔꯗꯔꯒꯤ ꯇꯥꯔꯤꯛꯅ ꯇꯥꯡ 29, 1891ꯒꯤ ꯇꯥꯡ 29꯫ ꯁꯨꯃꯥꯏꯅ ꯇꯧꯕꯁꯤꯗꯒꯤ ꯉꯁꯥꯏꯒꯤ ꯐꯅꯌꯥꯝꯅ ꯊꯥꯡ ꯇꯥꯒꯤ ꯃꯍꯩꯁꯤ ꯑꯩꯈꯣꯏꯒꯤ ꯍꯩꯕ ꯁꯤꯟꯇꯥ-ꯄꯨꯔꯦꯟ, ꯁꯤꯟꯇꯥꯛꯄꯁꯤꯡ ꯂꯩꯔꯒꯁꯨ ꯃꯁꯤ ꯀꯃꯥꯏꯅ ꯇꯧꯕꯅ ꯊꯨꯞꯅ ꯂꯣꯟꯅ ꯊꯧꯈ꯭ꯔꯦ꯫ ꯑꯗꯨꯅ ꯀꯃꯥꯏꯅ ꯇꯧꯒꯦ ꯍꯥꯏꯕ ꯃꯇꯝꯁꯤꯗꯩꯁꯤꯗ ꯇꯁꯦꯡꯅꯃꯛ ꯕ꯭ꯔꯤꯇꯤꯁꯁꯤꯡꯁꯤꯅ ꯉꯁꯥꯏꯒꯤ ꯃꯅꯤꯄꯨꯔꯒꯤ ꯊꯥꯡꯒ ꯇꯥꯒ, ꯍꯥꯏꯗꯤ ꯉꯁꯥꯏꯒꯤ ꯃꯥꯔꯁꯦꯜ ꯑꯥꯔꯠꯀꯤ ꯂꯩꯔꯤꯕ ꯁꯤꯒ ꯃꯣꯏꯅ ꯁꯣꯛꯅꯈꯤꯕ ꯂꯥꯟꯐꯝꯗꯨꯗ ꯃꯣꯏꯅ ꯊꯦꯡꯅꯈꯤꯕꯗꯨꯗꯒꯤ ꯃꯣꯏꯅ ꯖꯁ ꯅꯝꯊꯅꯕ ꯃꯁꯤ ꯃꯍꯩꯁꯤ ꯃꯈꯥ ꯆꯠꯊꯗꯅꯕ ꯇꯧꯈꯤꯕꯅꯤ꯫ ꯕ꯭ꯔꯤꯇꯤꯁꯀꯤ ꯄꯣꯂꯤꯁꯤ ꯇꯣꯉꯥꯟ ꯇꯣꯉꯥꯟꯕ ꯂꯩ, ꯃꯗꯨꯅ ꯋꯥꯐꯝ ꯑꯃ ꯑꯣꯏꯈ꯭ꯔꯒ, ꯑꯁꯨꯃꯥꯏꯅ ꯇꯧꯕꯗꯒꯤ ꯀꯨꯏꯅ ꯃꯁꯤ ꯃꯨꯠꯂꯨꯔꯦ꯫ ꯃꯨꯠꯄꯃꯛꯇꯤ ꯅꯠꯇꯦ, ꯇꯝꯕ ꯇꯥꯔꯒꯁꯨ ꯌꯥꯝꯅ ꯂꯣꯟꯅ ꯊꯨꯞꯅ, ꯀꯅꯥ ꯎꯍꯟꯗꯅ, ꯑꯍꯤꯡ ꯅꯨꯡꯗꯥꯡꯗ ꯀꯅꯥ ꯎꯍꯟꯗꯅ ꯇꯝꯕꯁꯦ ꯃꯁꯤ ꯇꯧꯏ꯫ ꯑꯗꯨꯅ ꯑꯩꯈꯣꯏꯅ ꯈꯪꯉꯛꯄ ꯐꯥꯎꯕꯗ ꯑꯩꯒꯤ ꯏꯙꯧ, ꯑꯩꯈꯣꯏꯒꯤ ꯏꯄꯥ ꯄꯣꯛꯄ ꯏꯙꯧꯁꯤ ꯃꯁꯤ ꯊꯥꯡ ꯇꯝꯕꯤꯔꯝꯃꯤ꯫ ꯀꯔꯤꯒꯤꯅꯣꯗ ꯑꯩꯈꯣꯏꯒꯤ ꯏꯙꯧ ꯄꯨꯔꯦꯟ ꯄꯥꯎꯅꯥ ꯕ꯭ꯔꯖꯕꯥꯁꯤꯅ ꯃꯉꯣꯟꯗ ꯊꯥꯡ ꯈꯔ ꯇꯝꯕꯤꯔꯝꯃꯦꯅ꯫ ꯁꯨꯃꯥꯏꯅ ꯇꯧꯗꯅ ꯊꯥꯡ ꯇꯧꯕꯁꯤꯗ ꯑꯩꯈꯣꯏꯅ ꯑꯉꯥꯡ ꯑꯣꯏꯔꯤꯉꯩ ꯃꯇꯝꯗ, ꯁꯤꯗꯒꯤ ꯑꯉꯥꯡ ꯑꯣꯏꯒꯦ ꯑꯩꯈꯣꯏ ꯏꯕꯦꯝꯃ ꯏꯆꯥ ꯑꯁꯨꯃꯥꯏꯅ ꯆꯥꯎꯕ ꯃꯇꯝꯁꯤꯗ ꯑꯩꯁꯤ ꯑꯩꯈꯣꯏꯒꯤ ꯏꯄꯨꯁꯤꯒꯤ ꯍꯤꯗꯥꯛꯁꯦ ꯍꯦꯛ ꯍꯦꯛ ꯍꯥꯜꯂꯤ꯫ ꯍꯥꯟꯕ ꯃꯇꯝꯁꯤꯗꯩꯁꯤꯗ ꯊꯥꯡ ꯇꯥꯁꯤ ꯅꯨꯡꯊꯤꯟꯗ ꯇꯝꯗꯦꯕ, ꯅꯨꯡꯗꯥꯡ ꯋꯥꯏꯔꯝꯁꯤꯗꯩꯁꯤꯗ ꯇꯝꯃꯤ꯫ ꯈꯔ ꯑꯩꯈꯣꯏ ꯁꯟꯙꯥ ꯆꯪꯉꯛꯄ ꯃꯝꯃꯛꯄꯒꯤ ꯃꯇꯝꯁꯤ ꯇꯝꯃꯤ꯫ ꯃꯁꯤꯅ ꯀꯃꯥꯏꯅ ꯇꯧꯒꯦ ꯍꯥꯏꯕ ꯃꯇꯝꯁꯤꯗꯩꯁꯤꯗ ꯊꯥꯡꯁꯤ ꯇꯧꯔꯝꯗꯥꯏꯁꯤꯗ, ꯊꯥꯡꯒꯤ ꯈꯣꯡꯆꯠ ꯈꯣꯡꯂꯣꯟ ꯃꯌꯥꯝꯁꯤ ꯇꯧꯔꯝꯗꯥꯏꯁꯤꯗꯩꯁꯤꯗ ꯋꯥꯏ ꯐꯖꯅ ꯇꯩꯊꯣꯛꯏ꯫ ꯃꯥꯏ ꯀꯥꯁꯤ ꯋꯥꯏ ꯐꯖꯅ ꯇꯩꯊꯣꯛꯏ꯫ ꯑꯗꯨꯒ ꯇꯝꯃꯤ꯫ ꯇꯝꯕꯗ ꯑꯩ ꯁꯨꯝ ꯌꯦꯡꯉꯤ꯫ ꯑꯗ ꯃꯇꯝꯗꯨꯗ ꯂꯣꯟꯁꯨ ꯑꯣꯖꯥ ꯍꯣꯏꯅ ꯑꯩꯈꯣꯏꯒꯤ ꯁꯤ ꯁꯨꯠ ꯑꯗꯩ ꯀꯝꯆꯥ ꯀꯝꯔꯥ ꯀꯥꯏꯅ ꯇꯧꯔ ꯇꯧꯏ꯫ ꯃꯇꯝꯗꯨꯒꯤ ꯀꯩꯅꯣꯅꯤ, ꯍꯧꯖꯤꯛꯄꯨꯗꯤ ꯀꯩꯅꯣ ꯇꯧꯅꯤ꯫ ꯑꯁꯨꯃꯥꯏꯅ ꯇꯧꯗꯅ ꯇꯧꯕ ꯃꯇꯝꯁꯤꯗ ꯂꯣꯏꯔꯀꯥꯟꯁꯤꯗꯩꯁꯤꯗ ꯀꯩꯗꯧꯒꯗꯒꯦ ꯍꯥꯏ ꯃꯇꯝꯁꯤꯗꯩꯁꯤꯗ ꯑꯃꯨꯛ ꯋꯥꯏ ꯇꯩꯊꯣꯛꯑꯦꯕ꯫ ꯉꯁꯥꯏꯒꯤ ꯆꯠꯐꯝ ꯈꯣꯠꯐꯝꯁꯤ ꯂꯣꯏꯔꯀꯥꯟꯁꯤꯗ ꯁꯨꯃꯥꯏꯅ ꯇꯧꯗꯅ ꯑꯩꯅ ꯊꯦꯡꯅꯖꯍꯧꯏ꯫ ꯃꯇꯝꯗꯨꯗ ꯑꯩꯈꯣꯏꯒꯤ ꯂꯩꯈꯤꯗ꯭ꯔꯕ ꯑꯣꯖꯥ ꯃꯌꯥꯝ ꯑꯃ ꯑꯩꯈꯣꯏ ꯂꯥꯛꯑꯝꯃꯤ ꯇꯝꯕ꯫ ꯑꯩꯅ ꯈꯪꯖꯍꯧꯕꯗ ꯑꯩꯈꯣꯏꯒꯤ ꯍꯨꯂꯥꯒꯤ ꯑꯣꯖꯥ ꯗꯦꯕ ꯍꯣꯏ, ꯑꯗꯒꯤꯗꯤ ꯑꯩꯅ ꯑꯩꯈꯣꯏꯒꯤ ꯀꯩꯅꯣꯁꯦ, ꯑꯩꯈꯣꯏꯒꯤ ꯑꯣꯖꯥ ꯍꯦꯔꯥꯃꯣꯠ ꯍꯣꯏ ꯃꯔꯛ ꯃꯔꯛꯇ ꯂꯥꯛꯄ ꯊꯦꯡꯅꯈꯤ꯫ ꯑꯗꯨꯅ ꯋꯥꯐꯝ ꯑꯃ ꯑꯣꯏꯔꯀꯥꯟꯗ ꯁꯨꯃꯥꯏꯅ ꯇꯧꯗꯅ ꯊꯥꯡ ꯇꯥꯁꯤ ꯀꯩꯗꯧꯒꯗꯒꯦ ꯍꯥꯏ ꯃꯇꯝꯁꯤꯗꯩꯁꯤꯗ ꯉꯁꯥꯏꯒꯤ ꯁꯨꯝ ꯀꯨꯏꯅ ꯃꯨꯠꯂꯨꯔꯕ ꯃꯇꯝꯁꯤꯗ 1934ꯁꯤꯗ ꯁ꯭ꯔꯤ ꯁ꯭ꯔꯤ ꯆꯨꯔꯥꯆꯥꯟ ꯃꯍꯥꯔꯥꯖꯒꯤ ꯃꯇꯝꯗ 34ꯁꯤꯗ ꯃꯍꯥꯔꯥꯖꯅ ꯅꯤꯈꯤꯜ ꯍꯤꯟꯗꯨ ꯃꯅꯤꯄꯨꯔ ꯃꯍꯥꯁꯚꯥ ꯁꯤꯗꯩꯁꯤꯗ ꯃꯁꯤ ꯄꯨꯊꯣꯛꯏ꯫ ꯑꯩꯅ ꯅꯤꯡꯁꯤꯡꯕꯗ 30 ꯃꯦ 1934 ꯑꯣꯏꯔꯝꯒꯅꯤ ꯈꯜꯂꯤ꯫ ꯃꯁꯤꯒꯤ ꯁꯤꯗꯒꯤ ꯇꯧꯔꯨꯕꯁꯤꯗꯒꯤ ꯀꯔꯝꯍꯥꯏꯅ ꯇꯧꯒꯦ ꯍꯥꯏꯕ ꯃꯇꯝꯁꯤꯗꯩꯁꯤꯗ ꯉꯁꯥꯏꯒꯤ ꯑꯩꯈꯣꯏꯒꯤ ꯀꯩꯅꯣꯁꯤꯗ ꯄꯨꯊꯣꯛꯏ꯫ ꯄꯨꯊꯣꯛꯄꯁꯤ ꯊꯥꯡ ꯇꯥꯏꯅ ꯗꯥꯏꯔꯦꯛ ꯍꯥꯏꯗꯦ꯫ ꯃꯅꯤꯄꯨꯔꯒꯤ ꯁꯤꯒꯨꯝꯕ ꯙꯔꯃꯒꯤ ꯑꯆꯥꯔ ꯃꯌꯥꯝ, ꯋꯥꯍꯩꯁꯤꯃ ꯅꯤꯀꯣꯃꯩꯁꯤꯗ ꯊꯥꯡ ꯇꯥꯒꯤ ꯑꯗꯒꯤ ꯃꯍꯩ ꯃꯁꯤꯡ ꯃꯌꯥꯝꯁꯤꯡ ꯑꯁꯦ ꯃꯁꯦ ꯃꯨꯠꯈꯤꯗꯧꯔꯦ꯫ ꯃꯗꯨ ꯃꯁꯤ ꯀꯃꯥꯏꯅ ꯇꯧꯗꯅ ꯃꯨꯛꯅꯥ ꯀꯥꯡꯖꯩ ꯊꯥꯡ ꯇꯥ ꯃꯌꯥꯝꯁꯤꯡꯁꯦ ꯃꯨꯠꯈꯤꯗꯧꯔꯦ, ꯀꯃꯥꯏꯅ ꯇꯧꯅ ꯍꯤꯡꯍꯟꯒꯗꯒꯦ ꯍꯥꯏꯅ ꯃꯁꯤꯗꯩꯁꯤꯗ ꯈꯟꯅꯩ꯫ 1934ꯒꯤ ꯃꯦꯒꯤ ꯇꯥꯡ 30ꯁꯤꯗ꯫ ꯃꯁꯤ ꯈꯟꯅ ꯃꯇꯝꯁꯤꯗꯩꯁꯤꯗ ꯃꯗꯨꯗ ꯌꯥꯎꯕꯁꯤ ꯑꯩꯈꯣꯏꯒꯤ ꯃꯇꯝꯗꯨꯒꯤ ꯑꯩꯈꯣꯏ ꯖꯅꯅꯦꯇꯥ ꯏꯔꯥꯕꯣꯠ, ꯑꯗꯒꯤ ꯑꯩꯈꯣꯏꯒꯤ ꯑꯩꯒꯥꯇꯣꯝ ꯕꯥꯄꯨ ꯁꯔꯃ, ꯑꯗꯒꯤ ꯁꯋꯥꯏꯖꯝꯒꯤ ꯑꯣꯖꯥ ꯀꯩꯅꯣ, ꯃꯣꯏꯁꯤ ꯃꯌꯥꯝ ꯌꯥꯎꯔꯀꯥꯟꯗ ꯈꯟꯅ ꯃꯇꯝꯁꯤꯗ ꯃꯁꯤ ꯍꯤꯡꯒꯠꯍꯟꯁꯦꯅ ꯑꯗꯨꯃꯥꯏꯅ ꯇꯧꯗꯅ ꯃꯍꯥꯔꯥꯖꯅ ꯊꯥꯡ ꯇꯥꯁꯤ, ꯍꯥꯏꯗꯤ ꯃꯗꯨꯒꯤ ꯃꯔꯛꯇꯨꯗ ꯇꯨꯃꯤꯟꯅ ꯂꯣꯟꯅ ꯊꯨꯞꯅ ꯈꯪꯍꯟꯗꯅ ꯇꯧꯕ ꯃꯌꯥꯝꯗꯨ ꯂꯩꯀꯣ꯫ ꯑꯁꯤ ꯇꯧꯔꯀꯥꯟꯁꯤꯗꯩꯁꯤꯗ ꯀꯃꯥꯏꯅ ꯇꯧꯒꯦꯗ, 34ꯁꯤꯗꯒꯤ ꯊꯥꯡ ꯇꯥꯁꯤ ꯍꯤꯡꯒꯠꯇꯨꯅ ꯃꯊꯪ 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 ꯆꯥꯎꯈꯠꯂꯦ꯫ ꯂꯥꯛꯏꯕ ꯋꯥꯐꯝꯗꯤ ꯑꯩꯈꯣꯏꯅ ꯉꯁꯤ ꯊꯥꯡ ꯇꯥ ꯍꯥꯏꯔꯒ ꯑꯩꯈꯣꯏꯅ ꯎꯔꯤꯕꯁꯤ ꯐꯨꯅꯕ, ꯀꯥꯎꯅꯕ, ꯊꯤꯟꯅꯕ ꯅꯠꯇ꯭ꯔꯒ ꯃꯤꯍꯥꯠ ꯃꯤꯀꯟ ꯁꯣꯝꯒꯤ ꯀꯩꯅꯣꯔꯣꯝꯗ ꯂꯣꯏꯅ ꯎꯅꯕꯗꯧꯅ ꯇꯧꯏ꯫ ꯇꯁꯦꯡꯅꯃꯛꯇꯤ ꯊꯥꯡ ꯇꯥꯒꯤ ꯃꯁꯤꯗꯩꯁꯤꯗ ꯃꯅꯨꯡꯗ ꯌꯥꯝꯅ ꯊꯨꯞꯄ ꯑꯔꯣꯟꯕ ꯀꯌꯥ ꯑꯃ ꯌꯥꯎꯔꯤ꯫ ꯃꯁꯤꯗ ꯑꯩꯈꯣꯏ ꯏꯗꯨꯀꯦꯁꯅꯦꯜ ꯑꯣꯏꯕ, ꯐꯤꯂꯣꯁꯣꯐꯤꯀꯦꯜ ꯑꯣꯏꯕ ꯀꯟꯁꯦꯞ, ꯑꯗꯩ ꯍꯧꯅ ꯂꯥꯟꯆꯠ, ꯉꯁꯥꯏ ꯑꯩꯈꯣꯏ ꯑꯣꯖꯥꯅ ꯍꯥꯏꯈꯤꯕ ꯊꯛꯁꯤ ꯈꯥꯁꯤ, ꯃꯊꯛꯇꯅ ꯀꯔꯤ ꯆꯠꯀꯗꯒꯦ, ꯃꯈꯥꯗꯅ ꯀꯔꯤ ꯆꯠꯀꯗꯒꯦ, ꯊꯛꯇ ꯀꯔꯤ ꯁꯤꯖꯤꯟꯅꯒꯦ, ꯈꯥꯗ ꯀꯔꯤ ꯁꯤꯖꯤꯟꯅꯒꯦ ꯍꯥꯏꯕ ꯋꯥꯐꯝꯁꯤꯡ ꯑꯁꯤ ꯌꯥꯝ ꯃꯔꯤꯛ ꯆꯨꯝꯅ ꯌꯥꯎꯏ꯫ ꯃꯌꯥꯝꯅ ꯌꯥꯝꯅ ꯉꯛꯄꯅꯤ꯫ ꯑꯩꯈꯣꯏꯅ ꯑꯣꯖꯥꯁꯨ ꯈꯪꯃꯤꯟꯅꯍꯧꯈꯤꯕ ꯆꯥꯏꯅꯥ ꯔꯨꯜ ꯀꯥꯏꯅꯔꯤꯁꯦ, ꯆꯥꯏꯅꯥ ꯔꯨꯜꯗ ꯀꯣꯗ ꯑꯣꯐ ꯀꯟꯗꯛꯁꯦ ꯑꯁꯨꯛꯀꯤ ꯃꯇꯤꯛ ꯋꯥꯡꯈ꯭ꯔꯦꯕ꯫ ꯍꯥꯏ ꯀꯩꯅꯣꯅꯤ ꯃꯁꯤꯗꯩꯁꯤꯗ ꯏꯊꯤꯀꯦꯜ ꯚꯦꯂꯨꯁꯅꯤ ꯆꯥꯏꯅꯥ ꯔꯨꯜꯗ ꯀꯩ ꯌꯥꯎꯔꯤꯁꯦ꯫ ꯁꯨꯃꯥꯏꯅ ꯇꯧꯗꯅ ꯂꯥꯛꯄꯁꯤꯗꯩꯁꯤꯗ ꯈꯔ ꯈꯔ 34, 35ꯇꯒꯤ ꯑꯩꯈꯣꯏꯒꯤ ꯑꯣꯖꯥ ꯑꯩꯅ ꯁꯨꯝ ꯊꯦꯡꯅꯖꯕꯗ ꯂꯥꯏꯈꯨꯔꯥꯝ ꯈꯒꯦꯟꯗ꯭ꯔꯖꯤꯠ ꯍꯣꯏ, ꯑꯣꯖꯥ ꯇꯔꯪꯒ ꯍꯣꯏ, ꯑꯗꯩ ꯑꯣꯖꯥ ꯑꯇꯩ ꯑꯇꯩ ꯃꯌꯥꯝ ꯑꯃ, ꯃꯁꯤ ꯃꯣꯏ ꯃꯊꯪ ꯃꯊꯪ ꯁ꯭ꯀꯨꯜ ꯃꯌꯥꯝꯁꯤ ꯂꯤꯡꯈꯠꯇꯅ ꯁꯨꯝ ꯆꯠꯊꯔꯛꯇꯅ ꯆꯥꯗꯥꯡ ꯆꯠꯊꯗꯅ ꯑꯩꯈꯣꯏꯒꯤ ꯀꯩꯅꯣꯒꯤ, ꯑꯩꯈꯣꯏꯒꯤ ꯀꯔꯤ ꯍꯥꯏꯅꯤ, ꯃꯣꯏ ꯑꯣꯖꯥ ꯑꯃꯤꯟ ꯁꯥꯍ ꯍꯣꯏ ꯀꯩ ꯍꯣꯏ ꯃꯌꯥꯝꯁꯤ ꯃꯊꯪ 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 ꯊꯥꯡ ꯇꯥꯁꯤ ꯇꯧꯔꯦ꯫ ꯌꯥꯝꯅ ꯍꯦꯟꯅ ꯏꯟꯇꯔꯦꯁꯇꯤꯡ ꯑꯣꯏꯕ ꯄꯣꯏꯟꯠ ꯑꯃꯅ ꯀꯃꯥꯏꯅ ꯇꯧꯒꯦ ꯍꯥꯏꯕ ꯃꯇꯝꯁꯤꯗꯩꯁꯤꯗ, ꯊꯥꯡ ꯇꯥꯁꯤ ꯇꯝꯅ ꯍꯤꯔꯝ ꯑꯃ ꯑꯣꯏꯅ ꯃꯁꯤ ꯍꯧꯗꯣꯛꯑꯁꯤ ꯍꯥꯏꯅ ꯃꯁꯤ 2013ꯒꯤ ꯑꯗꯨꯋꯥꯏꯗꯔ ꯑꯩꯅ ꯅꯤꯡꯁꯤꯡꯖꯕꯗ ꯑꯩꯈꯣꯏꯒꯤ ꯀꯪꯂꯩ ꯏꯟꯗꯤꯌꯟ ꯃꯥꯔꯁꯦꯜ ꯑꯥꯔꯠꯀꯤ ꯑꯉꯥꯡꯁꯤꯡꯁꯤꯅ ꯇꯧꯔꯒ ꯃꯁꯤ ꯑꯇꯩ ꯑꯇꯩ ꯑꯩꯈꯣꯏ ꯁꯪꯁꯊꯥꯟ ꯃꯌꯥꯝꯁꯨ ꯌꯥꯎꯏ꯫ ꯌꯥꯎꯔꯀꯥꯟ ꯊꯥꯡꯖ ꯑꯁꯤ ꯍꯧꯗꯣꯛꯁꯤ ꯍꯥꯏꯅ ꯇꯧꯔꯛꯄ ꯃꯇꯝꯁꯤꯗꯩꯁꯤꯗ, ꯃꯇꯝꯗꯨꯗ ꯑꯩꯈꯣꯏꯒꯤ ꯙꯅꯀꯨꯃꯥꯔ ꯁꯥꯍꯦꯕꯁꯤ ꯕꯣꯔꯗ ꯑꯣꯐ ꯁꯦꯀꯦꯟꯗꯔꯤ ꯏꯗꯨꯀꯦꯁꯟꯒꯤ ꯆꯤꯌꯥꯔꯃꯦꯟ ꯑꯣꯏ, ꯑꯩꯈꯣꯏ ꯄꯣꯠꯁꯪꯕꯝ ꯙꯅꯀꯨꯃꯥꯔ ꯄꯨꯂꯤꯁ ꯑꯣꯏꯔꯝꯕꯁꯦ꯫ ꯃꯁꯤꯗ ꯃꯥꯅ ꯍꯥꯏ, ꯑꯩꯒꯗꯤ ꯏꯇꯥꯎ ꯏꯇꯥꯎ ꯀꯧꯅꯤ꯫ ꯑꯁ, ꯑꯩ ꯑꯣꯏꯗꯣꯔꯤꯕ꯭ꯔꯥ? ꯀꯩ ꯃꯥꯅ ꯀꯩ ꯍꯥꯏꯕ? ꯑꯦ, ꯑꯣꯏꯅꯤ, ꯇꯨꯃꯤꯟ ꯂꯩꯌꯨ, ꯑꯩꯅ ꯁꯨꯝ ꯀꯣꯏꯅꯗꯕꯅꯤꯅ ꯍꯥꯏꯅ ꯄꯨꯂꯤꯁꯀꯤ ꯍꯧꯅꯕ ꯗꯨꯞ ꯗꯥꯞ ꯇꯧꯕꯅꯦ꯫ ꯑꯣꯏꯅꯤꯅ ꯑꯗꯨꯃꯥꯏꯅ ꯍꯥꯏꯕꯗꯒꯤ ꯀꯔꯝꯍꯥꯏꯅ ꯇꯧꯒꯦ ꯍꯥꯏꯕ ꯃꯇꯝꯁꯤꯗꯩꯁꯤꯗ, ꯃꯁꯤꯗꯩꯁꯤꯗ ꯉꯁꯥꯏꯒꯤ ꯁꯤꯂꯦꯕꯁ ꯁꯦꯝꯃꯦ 2013ꯗꯒꯤ꯫ ꯃꯌꯥꯝ ꯍꯧꯖꯤꯛꯀꯤ ꯑꯩꯈꯣꯏꯒꯤ ꯀꯩꯅꯣꯗ ꯑꯉꯥꯡꯁꯤ ꯊꯥꯡ ꯇꯥꯒꯤ ꯃꯌꯥꯝꯁꯤꯗ ꯃꯗꯨꯗ ꯃꯌꯥꯝꯁꯤ ꯌꯥꯎꯏ꯫ ꯑꯩꯈꯣꯏ ꯂꯦꯡꯁꯤꯜꯂꯤꯕ ꯑꯣꯖꯥ ꯀꯩꯅꯣꯁꯨ, ꯑꯣꯖꯥ ꯃꯪꯂꯦꯝꯁꯨ ꯌꯥꯎꯏ꯫ ꯑꯗꯒꯤꯗꯤ ꯑꯇꯩꯗꯤ ꯈꯔꯗꯤ ꯊꯣꯛꯈ꯭ꯔꯦ꯫ ꯑꯩꯒ ꯀꯩꯅꯣ ꯑꯩꯈꯣꯏꯒꯤ ꯒꯣꯔꯀꯦꯁꯣꯔ, ꯑꯗꯩ ꯑꯣꯖꯥ ꯅꯣꯗꯤꯌꯥ, ꯑꯗꯒꯤꯗꯤ ꯑꯣꯖꯥ ꯕ꯭ꯔꯤꯖꯤꯠ ꯉꯥꯡꯉꯣꯝꯕ, ꯑꯗꯒꯤꯗꯤ ꯑꯩꯈꯣꯏ ꯗꯤꯃꯥꯁꯀꯤ ꯁꯨꯔꯖꯕꯣꯔꯣ ꯍꯣꯏ, ꯀꯔꯤ ꯍꯣꯏ ꯃꯌꯥꯝꯁꯤꯡꯁꯤ ꯌꯥꯎꯔꯒ ꯁꯤꯂꯦꯕꯁꯁꯤ ꯁꯦꯝꯕꯗꯒꯤ ꯃꯁꯤ ꯀꯔꯝꯍꯥꯏꯅ ꯇꯧꯒꯗꯒꯦ ꯍꯥꯏꯕ ꯃꯇꯝꯗ 2014ꯁꯤꯗꯩꯁꯤꯗ ꯃꯁꯤ ꯕꯣꯔꯗ ꯑꯣꯐ ꯁꯦꯀꯦꯟꯗꯔꯤ ꯏꯗꯨꯀꯦꯁꯟꯗ ꯃꯁꯤ ꯀꯩꯅꯣꯗꯣ 2014ꯁꯤ ꯌꯥꯎꯔꯦ, 15ꯗ ꯀ꯭ꯂꯥꯁ 9ꯗꯒꯤ 10 ꯌꯥꯎꯔꯦ, ꯑꯗꯩ 16-17ꯗ ꯑꯩ ꯅꯤꯡꯁꯤꯡꯖꯕꯗ ꯃꯁꯤ ꯀꯥꯎꯟꯁꯤꯜ ꯑꯣꯐ ꯍꯥꯌꯔ ꯁꯦꯀꯦꯟꯗꯔꯤꯗ 2016-17ꯁꯤꯡꯗ ꯁꯨꯃꯥꯏꯅ ꯇꯧꯏ꯫ ꯑꯗꯨꯅ ꯂꯥꯛꯏꯕ ꯋꯥꯐꯝꯗꯤ ꯑꯩꯅ ꯌꯥꯝ ꯅꯨꯡꯉꯥꯏꯖꯔꯤꯕꯗꯤ ꯉꯁꯥꯏꯒꯤ ꯃꯁꯤ ꯇꯧꯔꯛꯄ ꯃꯇꯝꯁꯤꯗꯩꯁꯤꯗ ꯀꯣꯂꯦꯖ, ꯃꯣꯏꯒꯤ ꯁ꯭ꯀꯨꯜꯁꯤꯡꯁꯤꯗ ꯃꯔꯨꯑꯣꯏꯅ ꯍꯥꯌꯔ ꯁꯦꯀꯦꯟꯗꯔꯤꯒꯤ ꯍꯥꯏ ꯁ꯭ꯀꯨꯜꯁꯤꯡꯁꯤꯗꯩꯁꯤꯗ ꯊꯥꯡ ꯇꯥꯁꯤ ꯃꯁꯤ ꯍꯥꯡꯉꯤ꯫ ꯁ꯭ꯇꯦꯠ ꯒꯚꯔꯟꯃꯦꯟꯠꯀꯤ ꯑꯣꯏꯅꯗꯤ ꯉꯁꯤ ꯐꯥꯎꯕ ꯑꯩꯈꯣꯏꯒꯤ ꯑꯣꯖꯥ ꯍꯥꯞꯇꯦ ꯍꯥꯏꯅ ꯑꯩꯅ ꯈꯟꯖꯩ꯫ ꯁ꯭ꯇꯦꯠ ꯒꯚꯔꯟꯃꯦꯟꯠꯀꯤꯗꯤ ꯑꯣꯟꯂꯤ 1971ꯗ ꯁꯤꯁꯤ ꯍꯥꯌꯔ ꯁꯦꯀꯦꯟꯗꯔꯤ ꯁ꯭ꯀꯨꯜꯗ ꯑꯩꯈꯣꯏꯒꯤ ꯂꯩꯈꯤꯗ꯭ꯔꯕ ꯑꯩꯈꯣꯏꯒꯤ ꯁꯤꯟꯊꯥ ꯊꯣꯛꯑꯣꯏꯕ ꯑꯩꯈꯣꯏꯒꯤ ꯑꯣꯖꯥ ꯑꯩꯈꯣꯏ ꯍꯩꯔꯥꯡꯒꯣꯏꯊꯣꯡꯗꯒꯤ ꯑꯣꯖꯥ ꯀꯩꯅꯣ ꯀꯔꯤ ꯑꯣꯖꯥ ꯑꯩꯈꯣꯏ ꯀꯔꯤ ꯁꯖꯥꯒꯤ ꯇꯧꯕꯗꯣ ꯑꯣꯖꯥꯗꯣ, ꯑꯣꯖꯥ ꯃꯅꯤꯁꯅ ꯃꯁꯤ 71ꯗ ꯀꯩꯅꯣ ꯇꯧꯏ꯫ ꯑꯁꯤꯒꯤ ꯄꯣꯠꯁꯤ ꯅꯠꯇꯕ, ꯑꯣꯖꯥꯅ ꯄꯥꯏꯕꯤꯔꯝꯕꯁꯤ ꯅꯠꯇꯕ ꯑꯃꯠꯇ ꯍꯧꯖꯤꯛ ꯐꯥꯎ ꯍꯥꯞꯇꯦ꯫ ꯃꯗꯒꯤ ꯃꯁꯤ ꯍꯥꯞꯅꯕ ꯈꯣꯠꯅꯕ ꯇꯧꯕꯗꯤ ꯑꯩꯈꯣꯏꯒꯤ ꯏꯆꯥ ꯏꯅꯥꯎ ꯂꯩꯔꯤꯕ ꯃꯌꯥꯝ ꯊꯥꯡ ꯇꯥꯒꯤ ꯇꯣꯉꯥꯟ ꯇꯣꯉꯥꯟꯕ ꯁꯪꯁꯊꯥꯟꯒꯤ ꯃꯌꯥꯝꯁꯤꯡꯁꯤꯅ ꯀꯣꯂꯦꯖ ꯀꯣꯂꯦꯖꯁꯤꯡꯁꯤꯗ ꯂꯣꯏꯅꯃꯛ ꯁꯨꯔꯦ꯫ ꯃꯅꯤꯄꯨꯔꯗ ꯂꯩꯔꯤꯕ ꯊꯥꯡ ꯇꯥꯒꯤ ꯑꯩꯈꯣꯏꯒꯤ ꯁꯪꯁꯊꯥꯟꯁꯤꯡꯁꯤꯅ ꯆꯦꯟ ꯆꯦꯟ ꯆꯦꯟꯗꯅ ꯂꯥꯏꯔꯤꯛ ꯇꯥꯛꯄꯤ꯫ ꯃꯁꯤ ꯃꯈꯥ ꯋꯥꯊꯣꯛ ꯑꯣꯏꯗꯕꯗ ꯍꯧꯖꯤꯛ ꯐꯥꯎꯕ ꯍꯥꯞꯇꯦ ꯈꯣꯠꯇꯦꯅ ꯃꯁꯤ ꯀꯌꯥ ꯑꯃ ꯇꯧꯔꯦ꯫ ꯍꯧꯖꯤꯛ ꯐꯥꯎꯗꯤ ꯑꯩꯅ ꯍꯥꯞꯇ꯭ꯔꯤꯕ꯭ꯔꯥ ꯍꯥꯏꯅ ꯈꯟꯖꯩ꯫ ꯑꯦꯅꯤꯋꯦ, ꯃꯁꯤꯅ ꯁꯔꯀꯥꯔꯒꯤ ꯑꯣꯏꯕ ꯄꯣꯠ ꯑꯣꯏꯈ꯭ꯔꯦ꯫ ꯑꯗꯨꯗ ꯉꯁꯤ ꯃꯅꯤꯄꯨꯔ ꯌꯨꯅꯤꯚꯔꯁꯤꯇꯤꯗ ꯃꯁꯤ ꯍꯥꯌꯔ ꯀ꯭ꯂꯥꯁꯇ, ꯒ꯭ꯔꯦꯖꯨꯋꯦꯠꯇ, ꯑꯟꯗꯔ ꯒ꯭ꯔꯦꯖꯨꯋꯦꯠꯇ, ꯄꯣꯁ ꯒ꯭ꯔꯦꯖꯨꯋꯦꯠꯇ ꯍꯪꯗꯅ ꯍꯧꯖꯤꯛ ꯑꯣꯖꯥꯅ ꯉꯁꯥꯏ ꯇꯥꯛꯄꯤꯕ PhDꯒꯤ ꯀꯩꯅꯣꯐꯥꯎ ꯂꯩꯈ꯭ꯔꯦ꯫ ꯃꯗꯨꯒꯤ ꯑꯩꯈꯣꯏ ꯔꯤꯁꯣꯔꯁ ꯄꯥꯔꯁꯟ ꯑꯣꯏꯅ ꯑꯩꯈꯣꯏꯒꯤ ꯔꯤꯁꯥꯔꯆ ꯃꯦꯟꯁꯟ ꯑꯣꯖꯥꯁꯨ ꯍꯧꯖꯤꯛ ꯍꯧꯖꯤꯛ ꯇꯝꯕꯤꯔꯤꯕꯅꯤ꯫ ꯑꯗ ꯂꯥꯛꯏꯕ ꯋꯥꯐꯝꯗꯤ ꯀꯔꯤꯅꯣ ꯍꯥꯏꯕ ꯃꯇꯝꯁꯤꯗ, ꯉꯁꯥꯏꯒꯤ ꯑꯩꯈꯣꯏꯅ ꯊꯥꯡ ꯇꯥ ꯍꯥꯏꯔꯒ ꯁꯨꯞꯅꯒꯤ ꯑꯩꯈꯣꯏꯒꯤ ꯃꯌꯥꯝꯅ ꯎꯔꯤꯁꯤ ꯃꯥꯔꯁꯤꯌꯦꯜ ꯑꯥꯔꯠ, ꯑꯗꯒꯤꯗꯤ ꯌꯥꯟꯅꯕ, ꯊꯤꯟꯅꯕ, ꯍꯥꯠꯅꯕ, ꯇꯨꯅꯕ, ꯑꯗꯨ ꯅꯠꯇꯦ꯫ ꯍꯥꯏꯔꯤꯕ ꯃꯌꯥꯝꯁꯤꯒꯤ ꯃꯅꯨꯡꯗ ꯕꯤꯍꯥꯏꯟ this ꯑꯩꯈꯣꯏꯒꯤ ꯀꯩꯅꯣꯁꯤꯗꯩꯁꯤꯗ ꯌꯥꯝꯅ ꯇꯣꯞ ꯇꯣꯞꯄ ꯀꯔꯤꯒꯨꯝꯕ ꯈꯔ ꯑꯩꯈꯣꯏꯒꯤ ꯌꯥꯝꯅ ꯍꯥꯏ ꯐꯤꯂꯣꯁꯣꯐꯤꯀꯦꯜ, ꯁ꯭ꯄꯤꯔꯤꯆꯨꯋꯦꯜ ꯑꯣꯏꯕ ꯀꯟꯁꯦꯞ ꯈꯔ ꯌꯥꯎꯔꯤ꯫ ꯃꯗꯨꯅꯤ ꯑꯩꯈꯣꯏꯅ ꯉꯁꯥꯏꯒꯤ ꯇꯁꯦꯡꯅ ꯍꯥꯏꯔꯁꯨ ꯊꯥꯡ ꯇꯥ ꯇꯧꯕ ꯑꯉꯥꯡꯁꯤꯡ, ꯃꯍꯩꯔꯣꯏꯁꯤꯡꯁꯦ, ꯃꯁꯤꯒ ꯆꯨꯝꯅꯒꯤ ꯃꯍꯩꯔꯣꯏꯁꯤꯡꯁꯤꯒ ꯃꯥꯟꯅꯗꯦ ꯍꯥꯏꯕꯁꯦ, ꯃꯁꯤ ꯀꯩꯅꯣꯅ ꯑꯩꯈꯣꯏ ꯃꯥꯏ ꯃꯥꯏꯒꯤ ꯂꯤꯡꯈꯠꯂꯤꯕ ꯁ꯭ꯀꯨꯜꯁꯤꯡꯁꯤꯅ ꯄꯥꯎ ꯄꯤ꯫ ꯀꯔꯤꯒꯤꯅꯣ ꯍꯥꯏꯕ ꯃꯇꯝꯁꯤꯗꯩꯁꯤꯗ ꯃꯥꯟꯅꯗꯦꯗꯤ ꯕ꯭ꯔꯦꯟ ꯂꯩ ꯍꯥꯏꯕ ꯅꯠꯇꯦ, ꯂꯥꯏꯔꯤꯛ ꯍꯩ ꯍꯥꯏꯕ ꯅꯠꯇꯦꯀꯣ꯫ ꯃꯣꯏꯁꯤꯗ ꯇꯣꯞ ꯇꯣꯞꯄ ꯃꯁꯛ ꯃꯐꯝꯒꯤ ꯑꯣꯏꯕ ꯑꯣꯖꯥꯕꯨ, ꯒꯨꯔꯨꯕꯨ ꯊꯛꯁꯤ ꯈꯥꯁꯤ ꯂꯩꯕꯁꯦ ꯃꯁꯤ ꯌꯥꯝ ꯊꯤꯅ ꯎꯏ꯫ ꯑꯗꯨꯅ ꯊꯥꯡ ꯇꯥꯁꯦ ꯍꯥꯡꯗꯣꯛꯄ ꯃꯇꯝꯁꯤꯗ ꯀꯩꯗꯧꯒꯗꯒꯦ ꯍꯥꯏꯕ ꯃꯇꯝꯗ ꯑꯩꯈꯣꯏꯒꯤ ꯁ꯭ꯀꯨꯜꯁꯤꯗ ꯑꯣꯖꯥꯕꯨ ꯎꯔꯒ ꯈꯣꯏꯔꯝꯕ ꯍꯥꯏꯁꯦ ꯃꯗꯨ ꯑꯩꯈꯣꯏ ꯎꯕ ꯐꯪꯉꯤ꯫ After so many years. ꯁꯤꯅꯤ ꯀꯩꯅꯣ ꯇꯧꯔꯤꯕ ꯍꯥꯏꯔꯤꯕ ꯄꯣꯠꯁꯦ꯫ ꯑꯗꯨꯅ ꯁꯨꯃꯥꯏꯅ ꯇꯧꯗꯅ ꯂꯩꯔꯤꯕ ꯁꯤꯗꯩꯁꯤꯗ ꯑꯩꯈꯣꯏꯒꯤ ꯍꯧꯖꯤꯛ ꯂꯝꯗꯝꯁꯤ ꯈꯤꯇꯪ ꯍꯥꯏꯗꯣꯛꯆꯔꯒ ꯂꯝꯗꯝꯁꯤꯒꯤ ꯑꯣꯏꯅ ꯑꯩꯈꯣꯏꯅ ꯌꯥꯝꯅ ꯅꯨꯡꯉꯥꯏꯇꯕ ꯍꯥꯏꯒꯗ꯭ꯔꯥ, ꯀꯔꯤ ꯍꯥꯏꯒꯗꯕꯅꯣ, ꯏꯇꯤꯍꯥꯁꯅꯁꯨ ꯑꯩꯈꯣꯏ ꯍꯟꯖꯤꯟ ꯍꯟꯖꯤꯟ ꯇꯝꯕꯤꯔꯦ꯫ ꯏꯟꯗꯤꯌꯥꯒꯤ ꯏꯇꯤꯍꯥꯁꯁꯨ ꯍꯟꯖꯤꯟ ꯍꯟꯖꯤꯟ ꯇꯝꯕꯤ꯫ ꯃꯍꯃꯗ ꯘꯣꯔꯤꯅ ꯏꯟꯗꯤꯌꯥꯗ ꯂꯥꯛꯇꯅ ꯏꯟꯗꯤꯌꯥ ꯄꯨꯡꯆꯥꯏ ꯆꯥꯏꯈꯤꯕꯁꯦ ꯀꯅꯥꯅꯅꯣ? ꯁꯤ ꯃꯣꯏ ꯑꯩꯈꯣꯏꯒꯤ ꯇꯤꯟꯅꯗꯕ ꯈꯣꯠꯅꯗꯕ ꯑꯃꯒ ꯑꯃꯒ ꯌꯦꯡꯁꯤꯟꯅꯕꯒꯤꯅꯤ꯫ ꯑꯩꯈꯣꯏꯁꯨ ꯄꯔꯥꯁꯦ ꯌꯥꯝ ꯐꯖꯅ ꯇꯝꯈ꯭ꯔꯦ꯫ 1819ꯗꯒꯤ ꯑꯩꯈꯣꯏꯅ ꯆꯍꯤ 7 ꯈꯨꯟꯇꯥꯛꯄꯗ ꯑꯩꯈꯣꯏꯁꯦ ꯁꯂꯥꯛ ꯁꯥꯔꯦ꯫ ꯀꯔꯤꯅ? What was the root cause? ꯃꯗꯨꯒꯤ ꯍꯧꯔꯛꯄꯗꯣ ꯀꯔꯤꯅꯣ? 1891ꯗ, 1819ꯗ ꯍꯧꯈꯤꯕꯁꯦ꯫ ꯑꯩꯈꯣꯏꯅ ꯆꯍꯤ 7 ꯈꯨꯟꯇꯥꯛꯇꯅ ꯍꯦꯛꯇ ꯈꯨꯟꯇꯥꯛ ꯂꯥꯟꯁꯤꯗꯅ ꯃꯊꯣꯡ ꯃꯔꯝ ꯈꯪꯗꯅ ꯒ꯭ꯌꯥꯟ ꯃꯦꯟ ꯇꯥꯗꯒꯤ ꯑꯩꯈꯣꯏꯅ ꯇꯧꯔꯤꯕ ꯃꯁꯤ ꯀꯩꯗꯧꯕꯗꯒꯤꯅꯣ ꯍꯥꯏꯕ ꯃꯇꯝꯁꯤꯗ ꯉꯁꯥꯏꯒꯤ ꯑꯩꯈꯣꯏ ꯃꯁꯦꯟ ꯄꯨꯟꯁꯤꯟꯅꯗꯕ, ꯇꯤꯟꯁꯤꯟꯅꯗꯕꯗꯨꯗꯒꯤꯅꯤ꯫ The second point, 1891ꯗ ꯑꯩꯈꯣꯏꯅ ꯋꯥꯗꯅ ꯃꯗꯨꯒꯤ ꯃꯈꯥ ꯆꯠꯊꯔꯛꯄꯗ ꯐꯅꯌꯥꯝ ꯀꯨꯏꯅ ꯋꯥꯔꯤꯕꯁꯤ ꯀꯩꯗꯧꯔꯤꯅꯣ? ꯇꯤꯟꯅꯕ ꯌꯥꯗꯕꯗꯒꯤꯅꯤ, ꯄꯨꯟꯁꯤꯟꯗꯕꯗꯒꯤꯅꯤ꯫ ꯍꯧꯖꯤꯛꯁꯨ ꯑꯩꯈꯣꯏ ꯐꯖꯔꯦ ꯀꯣ, ꯑꯩ ꯍꯥꯏꯅꯤꯡꯗ꯭ꯔꯦ꯫ ꯑꯗꯨꯅ ꯁꯨꯃꯥꯏꯅ ꯇꯧꯗꯅ ꯂꯥꯛꯄꯁꯤꯗꯩꯁꯤꯗ ꯂꯥꯛꯏꯕ ꯋꯥꯐꯝꯗꯤ ꯁꯤꯒꯨꯝꯕ ꯃꯌꯥꯝꯁꯤꯡꯁꯦ ꯄꯨꯟꯁꯤꯟꯅꯔꯒ ꯑꯃꯠꯇ ꯑꯣꯏꯅ 75ꯗ ꯅꯠꯇꯦ, ꯂꯩꯔꯤꯕ ꯊꯥꯡ ꯇꯥꯒꯤ ꯁꯪꯁꯊꯥꯟ ꯄꯨꯝꯅꯃꯛꯁꯦ ꯑꯃꯠꯇ ꯑꯣꯏꯅ ꯄꯨꯟꯁꯤꯜꯂꯒ ꯃꯁꯤꯗꯩꯁꯤꯗ ꯀꯩꯅꯣ ꯇꯧꯕꯗꯨꯅꯦ ꯑꯩꯅ ꯃꯌꯥꯝꯗ ꯑꯩꯅ ꯑꯄꯤꯜ ꯇꯧꯖꯅꯤꯡꯉꯤꯕꯗꯤ꯫ ꯀꯔꯤꯅꯣ ꯍꯥꯏꯗ ꯉꯁꯥꯏꯒꯤ ꯊꯥꯡ ꯌꯥꯟꯕ ꯍꯥꯏꯁꯦ ꯁꯨꯃꯥꯏꯅ ꯇꯧꯔ ꯌꯥꯟꯒꯗꯕꯅꯤ, ꯁꯨꯃꯥꯏꯅ ꯇꯧꯒꯗꯕꯅꯤ, ꯂꯥꯟ ꯌꯧꯔꯛꯄ ꯃꯇꯝꯗꯗꯤ ꯅꯤꯌꯣꯝꯒꯗꯣ ꯂꯣꯏ ꯊꯨꯒꯥꯏꯔꯒ ꯑꯍꯣꯕ ꯑꯆꯦꯡꯕ ꯌꯦꯡꯉ ꯍꯥꯠꯅꯗꯨꯅ ꯊꯤꯟꯖꯤꯟꯗꯣꯔꯤꯕꯅꯤ꯫ ꯂꯥꯟꯒꯤ ꯃꯇꯝꯗꯗꯤ ꯅꯪꯅ ꯁꯤꯗꯩꯁꯤꯗ ꯀꯗꯝ ꯍꯥꯠꯅꯕꯤ ꯇꯧ ꯂꯩꯔꯣ, ꯑꯊꯥꯔ ꯂꯧꯀ꯭ꯔꯤ ꯇꯧ ꯂꯩꯔꯣ, ꯅꯪ ꯁꯤꯗꯩꯁꯤꯗ ꯇꯧ ꯂꯩꯔꯣ ꯍꯥꯏꯕꯗꯨ ꯌꯥꯔꯣꯏ꯫ ꯑꯗꯨꯅ ꯉꯁꯥꯏꯒꯤ ꯇꯣꯉꯥꯟꯕ ꯀꯩꯅꯣꯝꯃ ꯑꯩꯈꯣꯏꯒꯤ ꯑꯍꯣꯕꯗ ꯌꯦꯡꯉꯒ, ꯑꯁꯣꯏꯕꯗ ꯌꯦꯡꯉꯒ ꯂꯤꯁꯤꯟꯗꯧꯔꯤꯕ, ꯊꯤꯟꯖꯤꯟꯗꯧꯔꯤꯕ ꯑꯩꯈꯣꯏꯒꯤ ꯂꯥꯟꯗ ꯂꯥꯟꯊꯥꯡ ꯍꯥꯏꯔꯤꯕꯁꯦ꯫ ꯑꯗꯨꯅ ꯀꯔꯝꯍꯥꯏꯅ ꯇꯧꯒꯦ ꯍꯥꯏꯕ ꯃꯇꯝꯁꯤꯗꯩꯁꯤꯗ ꯃꯗꯨꯒꯤꯗꯤ ꯇꯣꯉꯥꯟꯕ ꯂꯩꯇꯦ꯫ ꯑꯗꯨꯕꯨ ꯇꯣꯉꯥꯟ ꯇꯣꯉꯥꯟꯕ ꯁ꯭ꯀꯨꯜ ꯃꯌꯥꯝ ꯂꯩꯕꯁꯤ ꯃꯌꯥꯝ ꯈꯪꯕꯤꯔꯦꯕ꯫ ꯑꯗꯨ ꯑꯩ ꯃꯃꯥꯡꯉꯩ ꯃꯇꯝꯗꯁꯨ ꯑꯗꯒꯤ ꯑꯩꯈꯣꯏꯒꯤ ꯂꯩ, ꯉꯥꯡ ꯀꯂꯥꯒꯤ, ꯁ꯭ꯀꯨꯜ ꯂꯥꯛꯄꯒꯤ, ꯈ꯭ꯋꯥꯏꯔꯥꯛꯄꯒꯤ, ꯑꯗꯒꯤꯗꯤ ꯆꯣꯡꯊꯥꯝꯌꯥꯒꯤ, ꯄꯥꯎꯅꯥ ꯕ꯭ꯔꯖꯕꯥꯁꯤꯒꯤ, ꯑꯗꯒꯤꯗꯤ ꯁꯥꯃꯨ ꯈꯣꯟꯖꯝꯒꯤ ꯃꯥꯒꯤ ꯊꯥꯡꯂꯣꯟꯁꯤꯡꯁꯤ ꯃꯌꯥꯝ ꯂꯩꯕ꯫ ꯇꯣꯉꯥꯟ ꯇꯣꯉꯥꯟ ꯃꯥꯒꯤ ꯃꯥꯒꯤ ꯁ꯭ꯄꯦꯁꯤꯌꯦꯂꯥꯏꯁ ꯑꯣꯏꯕ ꯂꯩꯕ꯫ ꯂꯥꯛꯏꯕ ꯋꯥꯐꯝꯗꯤ ꯃꯁꯤꯒꯤ ꯂꯩꯍꯧꯔꯤꯕ ꯃꯥꯒꯤ ꯁꯥꯇ꯭ꯔꯁꯤꯡ ꯍꯥꯏꯇꯥꯔꯦ, ꯃꯥꯒꯤ ꯇꯣꯉꯥꯟ ꯇꯣꯉꯥꯟꯕ ꯘꯔꯥꯅꯥꯗ, ꯃꯥꯒꯤ ꯀꯩꯅꯣꯗ ꯂꯩꯔꯤꯕ ꯁꯤꯁꯇꯦꯝꯗ ꯃꯥꯒꯤ ꯂꯥꯛꯏꯕ ꯑꯗꯨꯒꯤꯁꯤꯡꯗꯣ ꯃꯥꯏ ꯀꯩꯅꯣꯁꯤꯡꯁꯤꯗꯩꯁꯤꯗ ꯈꯔ ꯈꯔ ꯁꯣꯏꯅ ꯂꯩꯔꯝꯒꯅꯦꯕ, ꯃꯆꯦꯠ ꯃꯆꯦꯠ꯫ ꯁꯦ, ꯐꯣꯔ ꯑꯦꯛꯖꯥꯝꯄꯜ, ꯄꯥꯎꯅꯥꯒꯤ ꯈꯨꯖꯦꯡ ꯀꯞꯄꯤ ꯍꯥꯏꯔꯦ, ꯑꯗꯩ ꯀꯗꯝ ꯍꯥꯠꯅꯕꯤ ꯍꯥꯏꯔꯦ, ꯑꯊꯥꯔ ꯂꯧꯀ꯭ꯔꯤ ꯍꯥꯏꯔꯦ, ꯑꯗꯒꯤꯗꯤ ꯑꯩꯈꯣꯏꯒꯤ ꯁ꯭ꯔꯤꯖꯨꯠ ꯀꯩꯅꯣꯒꯤ ꯊꯥꯡꯂꯣꯟ ꯍꯥꯏꯔꯦ꯫ ꯍꯥꯏꯔꯤꯕ ꯃꯌꯥꯝꯁꯤꯡꯁꯤꯒꯤ ꯃꯁꯤꯒꯤ ꯀꯩꯅꯣꯁꯤꯡꯁꯦ ꯇꯣꯉꯥꯟ ꯇꯣꯉꯥꯟꯕ ꯃꯥꯏ ꯃꯥꯒꯤ ꯁꯤꯕꯧꯁꯤꯡꯁꯤꯗ ꯈꯔ ꯈꯔ ꯂꯩꯅꯔꯝꯒꯅꯦꯕ꯫ ꯑꯗꯨꯅ ꯑꯃꯅ ꯑꯃꯗꯤ ꯇꯥꯛꯊꯣꯛꯅꯗꯦ꯫ ꯑꯗꯨꯅ ꯇꯁꯦꯡꯅꯃꯛꯇꯤ ꯍꯧꯖꯤꯛꯅ ꯍꯦꯟꯅ ꯈꯨꯗꯣꯡ ꯆꯥꯗꯣꯔꯤꯁꯤ ꯀꯩꯅꯣꯗ ꯂꯣꯏꯅꯃꯛꯇꯨ ꯄꯨꯟꯁꯤꯜꯂꯒ ꯑꯄꯨꯟꯕ ꯃꯥꯒꯤꯅ ꯀꯔꯤ ꯂꯩꯕ, ꯅꯣꯏꯒꯤꯅ ꯀꯔꯤ ꯂꯩꯕ ꯍꯥꯏꯁꯦ ꯄꯨꯟꯁꯤꯜꯂꯀꯥꯟꯁꯦ ꯌꯥꯝ ꯑꯉꯛꯄ ꯀꯩꯅꯣ ꯑꯃ ꯑꯩꯈꯣꯏꯅ ꯄꯨꯊꯣꯛꯄ ꯌꯥꯏꯑꯕ꯫ ꯑꯗꯨꯅꯅꯦ ꯑꯩꯅ ꯉꯁꯥꯏ ꯊꯝꯖꯔꯤꯕ ꯑꯄꯨꯟꯕ ꯍꯥꯏꯕꯗꯨꯃ ꯌꯥꯝ ꯀꯩꯅꯣ ꯇꯧꯏ꯫ ꯑꯩꯒꯤ ꯊꯥꯡꯂꯣꯟ, ꯑꯩꯅ ꯑꯗꯨ ꯂꯩ, ꯑꯗꯨ ꯂꯩ ꯍꯥꯏꯕꯒꯤ ꯋꯥꯐꯝꯁꯤꯡꯁꯦ ꯊꯥꯗꯣꯛꯄꯤꯔꯒ ꯃꯁꯤ ꯄꯨꯟꯁꯤꯜꯂꯒ ꯑꯩꯈꯣꯏꯒꯤ ꯍꯣꯜ ꯃꯅꯤꯄꯨꯔꯗ ꯆꯠꯅꯔꯤꯕ ꯊꯥꯡꯂꯣꯟ ꯄꯨꯝꯅꯃꯛꯁꯦ ꯃꯁꯤ ꯄꯨꯟꯁꯤꯜꯂꯒ ꯀꯔꯝꯍꯥꯏꯅ ꯇꯧꯒꯦ ꯍꯥꯏꯕ ꯄꯣꯠꯇꯣ ꯃꯗꯨꯅꯤ ꯊꯝꯕ ꯄꯥꯝꯃꯤꯁꯤ꯫ ꯃꯗꯨꯅꯤ ꯑꯩꯈꯣꯏꯒꯤ ꯃꯅꯤꯄꯨꯔ ꯌꯨꯅꯤꯚꯔꯁꯤꯇꯤ ꯑꯣꯐ ꯀꯜꯆꯔꯅꯁꯨ ꯃꯅꯤꯄꯨꯔ ꯑꯦꯖ ꯑꯦ ꯍꯣꯜ, ꯃꯅꯤꯄꯨꯔꯒꯤ ꯗꯤꯄꯥꯔꯠꯃꯦꯟ ꯑꯣꯐ ꯊꯥꯡ ꯇꯥꯁꯤ ꯊꯝꯃꯤꯁꯦ ꯀꯩꯅꯣ, ꯄꯨꯝꯅꯃꯛꯁꯤ ꯄꯨꯟꯁꯤꯜꯂꯒ ꯃꯥꯒꯤ ꯁ꯭ꯀꯨꯜꯅꯤ, ꯃꯥꯒꯤ ꯁ꯭ꯀꯨꯜꯅꯤ ꯍꯥꯏꯕ ꯂꯩꯇꯅ ꯃꯁꯤ ꯄꯨꯟꯁꯤꯟꯅꯔꯒ ꯊꯝꯕꯗꯨꯅꯦꯕ ꯑꯩꯈꯣꯏꯅ ꯊꯝꯖꯔꯤꯕ ꯄꯥꯟꯗꯝ ꯑꯃꯁꯨꯡ ꯃꯗꯨꯒꯤ ꯃꯅꯨꯡꯗ ꯀꯔꯤ ꯂꯩꯕꯒꯦ ꯍꯥꯏꯕꯗꯣ ꯃꯗꯨꯅꯤ꯫ ꯑꯗꯨꯅ ꯉꯁꯤ 75ꯅꯤ ꯍꯥꯏꯅ ꯇꯥꯛꯄꯤꯔꯦ ꯑꯩꯈꯣꯏꯒꯤ ꯑꯋꯥꯡꯕ ꯑꯣꯖꯥ ꯀꯩꯅꯣꯝꯁꯨ꯫ 75ꯒꯤ ꯁꯦꯟꯁ ꯂꯩꯔꯤꯕ ꯂꯣꯏꯅ ꯄꯨꯟꯁꯤꯜꯂꯒ ꯍꯥꯏꯕ ꯑꯩꯈꯣꯏꯅ ꯃꯁꯦ ꯑꯄꯨꯟꯕꯒꯤ ꯀꯩꯅꯣꯝꯃ ꯁꯥꯒꯠꯄꯗꯨꯅꯤ ꯌꯥꯝꯅ ꯇꯉꯥꯏ ꯐꯗꯕꯗꯤ꯫ ꯑꯗꯨꯅ ꯉꯁꯤꯃꯛꯁꯤ ꯁꯨꯃꯥꯏꯅ ꯇꯧꯗꯅ ꯑꯄꯨꯟꯕ ꯍꯨꯏꯌꯦꯟ ꯂꯥꯂꯣꯡ ꯂꯨꯞ ꯍꯥꯏꯅ ꯍꯥꯏꯔꯤꯕ ꯁꯨꯃꯥꯏꯅ ꯄꯨꯟꯁꯤꯟꯕꯒꯤ ꯀꯩꯅꯣ ꯇꯧꯔꯤꯕ ꯈꯣꯡꯊꯥꯡ ꯑꯁꯤꯃꯛꯁꯤ ꯌꯥꯝꯅ ꯄꯨꯛꯅꯤꯡ ꯊꯧꯒꯠꯅꯤꯡꯉꯥꯏꯅꯤ꯫ ꯍꯦꯟꯅ ꯃꯇꯨꯡꯗꯁꯨ ꯍꯦꯟꯅ ꯍꯦꯟꯅ ꯄꯨꯟꯕ, ꯍꯦꯟꯅ ꯍꯦꯟꯅ ꯑꯆꯧꯕ ꯑꯄꯨꯟꯕ ꯑꯃ ꯑꯣꯏꯁꯅꯨ ꯍꯥꯏꯅ ꯑꯩꯅ ꯃꯄꯨꯡ ꯃꯥꯒꯤ ꯃꯐꯝꯗ ꯈꯨꯔꯨꯝꯖꯔꯤ꯫ ꯄꯨꯝꯅꯃꯛꯄꯨ ꯑꯩꯅ ꯈꯨꯔꯨꯝꯖꯔꯤ꯫ ꯃꯇꯥꯡꯁꯤ ꯄꯨꯟꯁꯤꯟꯖꯔꯤ꯫